Bharata tongan tongan hiram singda thoidok hendokna amadi singtha ningai oiba maongda thabak tawba miyoi singda tongan ba manamathum piduna makhoibu pukning thogatpaga loinana ikai khumnaba uttuna lakli leibak asigi oina asigumba lamda thabak tawba miyoi singbu Bharat Ratna Padma Bhushan amadi Padma Shri na chingba civilian award sing asi chahi khudingi piduna ikai khumnaba utli Handak chahi lising ani kun mangage Ganatantra Divas Palanga mari lainana Bharat ki Rashtrapati Draupadi Murmu na leibak asigi oina Padma Shri Award piduna ikai khumnagadaba saknairaba miyoi singi ming lauthokpada Manipur dagi jagoi gi lamda Thiyam Suryamukhi Devi yaurakhi Padma Shri Award asi Kala Sahitya Siksha Sana Khotnaba Ana Layeng Sama Seba amasung Public Affairs ki lamda miyam gidamak thoidok hendokpa thabak tawba miyoi singda piba leibak asigi mari shuba khwaidagi wangba civilian award ni handak chahigi oiba Padma Shri Award phanggadaba miyoi chamaga kunthra mapan gi ming lauthokpada Manipur dagi Kumari Thiyam Suryamukhi na award asigi pau tabada nungaiba phongdokladuna Akashvani Imphal ga unabada asumna hai Akashvani kala lingbiya pali harung khangna nungai bagi wadi ko sumna phangakani jai khasa jarudi waru uya guru ki kripani musaina tawjaba wajarpa uya guru ki rapar jaban bayan sibidana woni Suryamukhi Devi ing kumza lising ama chamapan kunthra mangada Imphal West Zilla gi Kaisampat Laimazam Laikaida pokhi Thiyam Iboton Singh amasung Thiyam Tombi Macha Devi anigi macha oina taibangda khongda rakhibi Suryamukhi apokpagi khudung induna angang oiringaidagi hauna jagoi isai gi lamda thawai yaurakhi mahaki apokpa jagoi isai bu pamjaba amadi maitei punggi lamda khang heiraba misak amani Piklingaidagi hauna Suryamukhi Devi stage ta thoktuna lila drama yauba haurakhi Imphal gi Aryan Theatre da yauduna Jogendrajit Singh na iba Bhagya Chandra haiba lila aduda Maharaj Bhagya Chandra gi machanupa Modhu Chandra gi saktam langkhi mahakna jagoi gi lamda tongan ba guru singdagi jagoi tamlakhi Guru Haisnam Amubi Singh Sarvasri Yambe Mahavir Singh Haubam Atomba Singh Amudon Sharma KH Lokesor Yaimabi Singh TH Babu na chingba guru kayadagi mahakna jagoi gi mahai asi tamlakhi Manipuri jagoi khakta natana matam adugi contemporary choreographer singasu punna thabak tawminnarai amadi jagoi gi lamda training kayasu yaurakhi Sri Apunikan Sri Prabhat Ganguly amasung Sri Narendra Sharma na chingba choreographer singa punna thabak tawminnarakpada natana Sri Krishna Chandra Nayak tagi South Dance of Mayurbansu tamlakhi mahaki guru singbu ningsingladuna Thiyam Suryamukhi na asumna hai Nalingadagi masaya imu ay wali samanda chasing konse jagoi sai Okram na tawe koi chasing loy na tawki ay moi matung na makata na sum tawjar pani lagi ay makata hanadum tawsit tawjara koi sangoida sanghan linkatana dum tawjarai Duga koi Mahavira Amalayami Guru Mubis Shabokni Masu Wajasu Duga Aisu Guruji Maishnama Mubi Guruji Mai Makada Aya Tawjarapani
ꯏꯪ ꯀꯨꯝꯖꯥ 1850ꯗ ꯒꯨꯔꯨ ꯑꯃꯨꯕꯤꯒꯤ ꯃꯤꯠꯌꯦꯡ ꯃꯈꯥꯗ ꯌꯥꯝꯕꯦꯝ ꯃꯍꯥꯕꯤꯔꯅ ꯂꯤꯡꯈꯠꯄ ꯃꯅꯤꯄꯨꯔꯤ ꯖꯒꯣꯏꯒꯤ ꯃꯃꯤꯡ ꯂꯩꯔꯕ ꯏꯟꯁꯇꯤꯇ꯭ꯌꯨꯠ ꯅꯤꯇ꯭ꯌꯥꯁ꯭ꯔꯝꯗ ꯌꯥꯎꯗꯨꯅ ꯃꯍꯥꯛꯅ ꯂꯩꯕꯥꯛ ꯑꯁꯤꯒꯤ ꯃꯐꯝ ꯀꯌꯥꯗ ꯃꯅꯤꯄꯨꯔꯤ ꯖꯒꯣꯏ ꯎꯠꯄ ꯍꯧꯔꯛꯈꯤ꯫ ꯏꯪ 1852ꯗ ꯀꯣꯜꯀꯇꯥ, ꯗꯤꯜꯂꯤ, ꯑꯦꯂꯥꯍꯥꯕꯥꯗꯅꯆꯤꯡꯕꯗ ꯃꯅꯤꯄꯨꯔꯒꯤ ꯖꯒꯣꯏ ꯎꯠꯈꯤ꯫ ꯏꯪ ꯀꯨꯝꯖꯥ 1853ꯗ ꯗꯤꯜꯂꯤꯒꯤ ꯚꯥꯔꯇꯤꯌꯥ ꯀꯂꯥ ꯀꯦꯟꯗ꯭ꯔꯗ ꯄꯥꯡꯊꯣꯛꯄ ꯑꯣꯜ ꯏꯟꯗꯤꯌꯥ ꯃ꯭ꯌꯨꯖꯤꯛ ꯑꯦꯟड ꯗꯥꯟꯁ ꯀꯣꯟꯐꯔꯦꯟꯁꯇ ꯅꯤꯇ꯭ꯌꯥꯁ꯭ꯔꯝꯒꯤ ꯃꯤꯍꯨꯠ ꯑꯃ ꯑꯣꯏꯅ ꯁꯔꯨꯛ ꯌꯥꯈꯤ꯫ ꯏꯪ 1852ꯗ ꯀꯣꯜꯀꯇꯥ, ꯗꯤꯜꯂꯤ, ꯑꯦꯂꯥꯍꯥꯕꯥꯗꯅꯆꯤꯡꯕꯗ ꯃꯅꯤꯄꯨꯔꯤ ꯖꯒꯣꯏ ꯎꯠꯈꯤ꯫ ꯀꯨꯝꯖꯥ 1853ꯗ ꯗꯤꯜꯂꯤꯒꯤ ꯚꯥꯔꯇꯤꯌꯥ ꯀꯂꯥ ꯀꯦꯟꯗ꯭ꯔꯗ ꯄꯥꯡꯊꯣꯛꯄ ꯑꯣꯜ ꯏꯟꯗꯤꯌꯥ ꯃ꯭ꯌꯨꯖꯤꯛ ꯑꯦꯟड ꯗꯥꯟꯁ ꯀꯣꯟꯐꯔꯦꯟꯁꯇ ꯅꯤꯇ꯭ꯌꯥꯁ꯭ꯔꯝꯒꯤ ꯃꯤꯍꯨꯠ ꯑꯃ ꯑꯣꯏꯅ ꯁꯔꯨꯛ ꯌꯥꯈꯤ꯫ ꯀꯣꯟꯐꯔꯦꯟꯁ ꯑꯗꯨꯗ ꯀꯨꯃꯥꯔꯤ ꯁꯨꯔꯖꯃꯨꯈꯤꯅ ꯑꯚꯤꯃꯟꯌꯨ ꯍꯥꯏꯅ ꯃꯤꯡꯊꯣꯟꯕ ꯀ꯭ꯂꯥꯁꯤꯀꯦꯜ ꯁꯣꯂꯣ ꯖꯒꯣꯏ ꯎꯠꯈꯤ꯫ ꯃꯍꯥꯛꯀꯤ ꯖꯒꯣꯏ ꯑꯁꯤ ꯑꯉꯟꯕ ꯃꯇꯝꯗ ꯔꯥꯖ꯭ꯌ ꯑꯁꯤꯒꯤ ꯃꯄꯥꯟꯗ ꯅꯤꯇ꯭ꯌꯥꯁ꯭ꯔꯝꯅ ꯃꯅꯤꯄꯨꯔꯤ ꯖꯒꯣꯏ ꯎꯠꯄꯁꯤꯡꯒꯤ ꯃꯅꯨꯡꯗ ꯑꯃꯅꯤ꯫ ꯑꯩꯈꯣꯏꯅ ꯇꯧꯈꯠꯂꯛꯄ ꯃꯇꯝꯗꯣ ꯃꯗꯨꯒ ꯍꯥꯏꯐꯦꯠ ꯄꯟꯖꯔꯕꯗ ꯈꯔ ꯈꯦꯠꯅꯔꯦ꯫ ꯈꯦꯠꯅꯔꯗꯤ ꯖꯒꯣꯏ ꯄꯣꯠꯇꯨ ꯈꯦꯠꯅꯕꯩ ꯅꯠꯇꯕ ꯑꯩꯈꯣꯏꯒꯤ ꯆꯠꯅꯔꯣꯜ ꯍꯥꯏꯕꯗꯨ ꯃꯗꯨ ꯑꯉꯥꯡꯁꯤꯡ ꯍꯧꯒꯠꯂꯛꯏꯁꯤꯡꯁꯦ ꯌꯥꯝꯅ ꯅꯨꯡꯉꯥꯏꯖꯔꯦ ꯃꯣꯏꯗꯗꯤ꯫ ꯑꯩꯈꯣꯏꯒꯤ ꯃꯇꯝꯗꯗꯤ ꯈꯔ ꯋꯥꯅ ꯇꯧꯔꯛꯏ꯫ ꯃꯇꯝꯗ ꯉꯥꯡꯕ ꯁꯛꯄꯁꯤ ꯖꯒꯣꯏ ꯁꯥꯕꯤꯑꯅ ꯃꯣꯏ ꯐꯅ ꯈꯜꯂꯝꯗꯦ ꯑꯩꯈꯣꯏ ꯏꯔꯩꯕꯥꯛꯀꯤ ꯃꯆꯥ ꯃꯤꯁꯤꯡꯅ꯫ ꯑꯗꯨ ꯄꯨꯝꯅꯃꯛꯗꯣ ꯊꯨꯒꯥꯏꯕ ꯉꯝꯅꯕ ꯑꯩ ꯄꯨꯛꯅꯤꯡꯗ ꯅꯤꯡꯉꯒ ꯑꯗꯨꯃꯥꯏꯅ ꯑꯩ ꯈꯗꯥꯡ ꯑꯋꯥꯕ ꯀꯌꯥ ꯈꯪꯉꯒ ꯇꯧꯔꯛꯏꯅꯤ ꯑꯩ ꯇꯧꯖꯕꯁꯦ꯫ ꯑꯗꯨ ꯄꯨꯝꯅꯃꯛꯇꯨꯒꯤ ꯃꯍꯩꯅꯦꯅ ꯑꯩꯅ ꯈꯟꯖꯩ꯫ ꯀꯨꯝꯖꯥ 1853ꯗ ꯏꯟꯗꯤꯌꯟ ꯀꯜꯆꯔꯦꯜ ꯗꯦꯂꯤꯒꯦꯁꯟꯗ ꯃꯅꯤꯄꯨꯔꯤ ꯇ꯭ꯔꯨꯞꯀꯤ ꯃꯤꯍꯨꯠ ꯑꯃ ꯑꯣꯏꯅ ꯃꯇꯝ ꯑꯗꯨꯒꯤ ꯌꯨꯅꯤꯌꯟ ꯑꯣꯐ ꯁꯣꯚꯤꯌꯦꯠ ꯁꯣꯁꯤꯌꯦꯂꯤꯁꯠ ꯔꯤꯄꯕ꯭ꯂꯤꯛ USSR, ꯆꯦꯀꯣꯁ꯭ꯂꯣꯚꯦꯀꯤꯌꯥ, ꯇꯥꯁꯀꯦꯟ, ꯎꯖꯕꯦꯛ, ꯄꯣꯂꯦꯟ, ꯁ꯭ꯋꯤꯗꯦꯟ ꯑꯃꯗꯤ ꯁ꯭ꯋꯤꯠꯖꯔꯂꯦꯟꯅꯆꯤꯡꯕ ꯃꯐꯝꯁꯤꯡꯗ ꯆꯠꯈꯤ꯫ ꯈꯣꯡꯆꯠ ꯑꯁꯤꯒꯤ ꯃꯅꯨꯡꯗ ꯃꯍꯥꯛꯅ ꯑꯩꯇꯤꯍꯥꯁꯤꯛ ꯑꯣꯏꯔꯕ ꯃꯣꯁꯀꯣꯒꯤ ꯕꯣꯜꯁꯣꯏ ꯊꯤꯌꯦꯇꯔꯗ ꯃꯅꯤꯄꯨꯔꯤ ꯖꯒꯣꯏ ꯎꯠꯈꯤ ꯑꯃꯁꯨꯡ ꯃꯐꯝꯗꯨꯗ ꯃꯍꯥꯛꯅ ꯂꯤꯖꯦꯟꯗꯔꯤ ꯑꯣꯏꯔꯕ ꯁ꯭ꯋꯥꯟ ꯂꯦꯛ ꯚꯦꯂꯦ ꯌꯦꯡꯕꯒꯤ ꯈꯨꯗꯣꯡꯆꯥꯕꯁꯨ ꯐꯪꯈꯤ꯫ ꯇꯨꯡꯗ ꯃꯍꯥꯛꯅ ꯏꯟꯗꯤꯌꯟ ꯀꯜꯆꯔꯦꯜ ꯗꯦꯂꯤꯒꯦꯁꯟꯒꯤ ꯃꯤꯍꯨꯠ ꯑꯃ ꯑꯣꯏꯅ ꯀꯨꯝꯖꯥ 1855ꯗ ꯄꯦꯀꯤꯡ ꯑꯃꯁꯨꯡ ꯁꯪꯍꯥꯏꯗ ꯆꯠꯇꯨꯅ ꯃꯅꯤꯄꯨꯔꯤ ꯖꯒꯣꯏ ꯎꯠꯈꯤ꯫ ꯀꯨꯝꯖꯥ 1856ꯗꯁꯨ ꯅꯤꯇ꯭ꯌꯥꯁ꯭ꯔꯝꯒꯤ ꯃꯤꯍꯨꯠ ꯑꯃ ꯑꯣꯏꯅ ꯆꯤꯅꯥ, ꯚꯤꯌꯦꯠꯅꯥꯝ, ꯃꯂꯦꯁꯤꯌꯥ, ꯐꯤꯂꯤꯄꯤꯟꯁ ꯑꯃꯗꯤ ꯍꯣꯡꯀꯣꯡꯅꯆꯤꯡꯕ ꯃꯐꯝꯁꯤꯡꯗꯁꯨ ꯆꯠꯇꯨꯅ ꯃꯅꯤꯄꯨꯔꯤ ꯖꯒꯣꯏ ꯎꯠꯈꯤ꯫ ꯏꯪ ꯀꯨꯝꯖꯥ 1858ꯗ ꯃꯍꯥꯛꯅ ꯃꯇꯝ ꯑꯗꯨꯒꯤ ꯕꯣꯝꯕꯦꯒꯤ ꯑꯟꯙꯦꯔꯤꯗ ꯂꯩꯕ ꯂꯤꯇꯜ ꯕꯦꯂꯦ ꯇ꯭ꯔꯨꯞꯇ ꯌꯥꯎꯈꯤ꯫ ꯕꯦꯂꯦ ꯇ꯭ꯔꯨꯞ ꯑꯁꯤꯗ ꯌꯥꯎꯔꯕ ꯃꯇꯨꯡꯗ ꯁꯨꯔꯖꯃꯨꯈꯤ ꯗꯦꯕꯤꯅ ꯐ꯭ꯔꯥꯟꯁ, ꯌꯨꯅꯥꯏꯇꯦꯗ ꯀꯤꯡꯗꯝ, ꯁꯥꯎꯊ ꯑꯃꯦꯔꯤꯀꯥ, ꯇꯨꯅꯤꯁꯤꯌꯥ, ꯍꯣꯂꯦꯟ, ꯁ꯭ꯀꯣꯠꯂꯦꯟ, ꯃꯣꯔꯣꯀꯣꯅꯆꯤꯡꯕ ꯂꯩꯕꯥꯛ ꯀꯌꯥꯗ ꯇ꯭ꯔꯨꯞ ꯑꯁꯤꯒꯤ ꯑꯥꯔꯇꯤꯁꯠ ꯑꯃ ꯑꯣꯏꯅ ꯁꯣ ꯀꯌꯥ ꯎꯠꯈꯤ꯫ ꯃꯍꯥꯛꯅ ꯀꯨꯝꯖꯥ 1870 ꯐꯥꯎꯕ ꯇ꯭ꯔꯨꯞ ꯑꯁꯤꯗ ꯌꯥꯎꯗꯨꯅ ꯇꯣꯉꯥꯟ ꯇꯣꯉꯥꯟꯕ ꯖꯒꯣꯏ ꯀꯌꯥꯗ ꯁꯔꯨꯛ ꯌꯥꯔꯝꯈꯤ꯫ ꯃꯇꯝ ꯈꯔ ꯊꯥꯗꯣꯛꯂꯨꯔꯕ ꯃꯇꯨꯡꯗ ꯑꯃꯨꯛ ꯍꯟꯅ 1879ꯗ ꯂꯤꯇꯜ ꯕꯦꯂꯦ ꯇ꯭ꯔꯨꯞ ꯑꯁꯤꯗ ꯑꯃꯨꯛ ꯍꯟꯅ ꯌꯥꯎꯗꯨꯅ ꯃꯦꯛꯁꯤꯀꯣ ꯑꯣꯂꯤꯝꯄꯤꯛꯁꯇ ꯀꯜꯆꯔꯦꯜ ꯇ꯭ꯔꯨꯞꯀꯤ ꯃꯤꯍꯨꯠ ꯑꯃ ꯑꯣꯏꯅ ꯁꯔꯨꯛ ꯌꯥꯈꯤ꯫ ꯃꯍꯥꯛꯅ USA, ꯖꯄꯥꯟ, ꯊꯥꯏꯂꯦꯟ, ꯏꯟꯗꯣꯅꯦꯁꯤꯌꯥꯅꯆꯤꯡꯕ ꯂꯩꯕꯥꯛ ꯀꯌꯥꯗ ꯆꯠꯄ ꯀꯜꯆꯔꯦꯜ ꯇꯨꯔ ꯀꯌꯥꯗꯁꯨ ꯁꯔꯨꯛ ꯌꯥꯈꯤ꯫ ꯏꯪ ꯀꯨꯝꯖꯥ 1864ꯗ ꯇꯦꯒꯣꯔ ꯁꯦꯟꯇꯤꯅꯔꯤ ꯁꯦꯂꯦꯕ꯭ꯔꯦꯁꯟꯒꯤ ꯁꯔꯨꯛ ꯑꯃ ꯑꯣꯏꯅ ꯁꯪꯒꯤꯠ ꯅꯥꯇꯛ ꯑꯦꯀꯥꯗꯃꯤꯅ ꯇꯣꯉꯥꯟ ꯇꯣꯉꯥꯟꯕ ꯀꯜꯆꯔꯦꯜ ꯄ꯭ꯔꯣꯒ꯭ꯔꯥꯝ ꯀꯌꯥ ꯁꯤꯟꯈꯤ꯫ ꯀꯜꯆꯔꯦꯜ ꯄ꯭ꯔꯣꯒ꯭ꯔꯥꯝꯁꯤꯡ ꯑꯗꯨꯒꯤ ꯁꯔꯨꯛ ꯑꯃ ꯑꯣꯏꯅ ꯗꯤꯜꯂꯤꯒꯤ ꯇꯥꯜꯀꯣꯇꯔꯥ ꯀꯦꯝꯞꯇ ꯒꯨꯔꯨ ꯑꯃꯨꯕꯤꯁꯤꯡꯒꯤ ꯂꯝꯖꯤꯡ ꯃꯈꯥꯗ ꯃꯅꯤꯄꯨꯔꯤ ꯗꯥꯟꯁ ꯗ꯭ꯔꯥꯃꯥ ꯆꯤꯇ꯭ꯔꯪꯒꯗꯥ ꯎꯠꯈꯤ꯫ ꯗ꯭ꯔꯥꯃꯥ ꯑꯁꯤꯗ ꯃꯍꯥꯛꯅ ꯆꯤꯇ꯭ꯔꯪꯒꯗꯥꯒꯤ ꯁꯛꯇꯝ ꯂꯥꯡꯈꯤ꯫ ꯊꯤꯌꯥꯝ ꯁꯨꯔꯖꯃꯨꯈꯤ ꯗꯦꯕꯤ ꯖꯒꯣꯏꯒꯤ ꯂꯝꯗ ꯃꯅꯤꯄꯨꯔꯒꯤ ꯃꯃꯤꯡ ꯆꯠꯂꯕ ꯀ꯭ꯂꯥꯁꯤꯀꯦꯜ ꯖꯒꯣꯏ ꯔꯥꯁ ꯂꯤꯂꯥꯗ ꯁ꯭ꯔꯤ ꯀ꯭ꯔꯤꯁꯅꯒꯤ ꯁꯛꯇꯝ ꯂꯥꯡꯗꯨꯅ ꯖꯒꯣꯏ ꯔꯥꯁ ꯌꯥꯎꯅ ꯗꯥꯟꯁ ꯗ꯭ꯔꯥꯃꯥ ꯀꯌꯥꯗ ꯖꯒꯣꯏ ꯁꯥꯈꯤ꯫ ꯚꯥꯔꯠ ꯁꯔꯀꯥꯔꯒꯤ ꯐꯤꯜꯝꯁ ꯗꯤꯕꯤꯖꯟꯅ ꯄꯨꯊꯣꯛꯄ ꯔꯥꯁ ꯂꯤꯂꯥ ꯍꯥꯏꯅ ꯃꯤꯡꯊꯣꯟꯕ ꯗꯣꯀ꯭ꯌꯨꯃꯦꯟꯇꯔꯤ ꯐꯤꯜꯝꯗ ꯃꯍꯥꯛꯅ ꯁ꯭ꯔꯤ ꯀ꯭ꯔꯤꯁꯅꯒꯤ ꯁꯛꯇꯝ ꯂꯥꯡꯈꯤ꯫
ꯀꯨꯝꯖꯥ 1968 ꯁꯪꯒꯤꯠ ꯅꯥꯇꯛ ꯑꯦꯀꯥꯗꯃꯤꯅ ꯁꯤꯟꯗꯨꯅ ꯗꯤꯜꯂꯤꯗ ꯄꯥꯡꯊꯣꯛꯄ ꯒꯤꯠ ꯒꯣꯕꯤꯟꯗ ꯁꯦꯂꯦꯕ꯭ꯔꯦꯁꯟꯗ ꯒꯨꯔꯨ ꯃꯩꯁꯅꯥꯝ ꯑꯃꯨꯕꯤꯅ ꯀꯣꯔꯤꯌꯣꯒ꯭ꯔꯥꯐ ꯇꯧꯕ ꯈꯟꯗꯤꯇꯥ ꯍꯥꯏꯅ ꯃꯤꯡꯊꯣꯟꯕ ꯃꯤꯅꯤꯠ 55 ꯁꯥꯡꯕ ꯗꯥꯟꯁ ꯗ꯭ꯔꯃꯥꯗ ꯁꯨꯔꯖꯃꯨꯈꯤ ꯗꯦꯕꯤꯅ ꯗꯁ ꯑꯕꯇꯥꯔ ꯖꯒꯣꯏ ꯁꯥꯈꯤ꯫ ꯃꯇꯝ ꯑꯃꯗ ꯗꯥꯟꯁ ꯀꯣꯂꯦꯖ ꯍꯥꯏꯅ ꯈꯪꯅꯔꯝꯕ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯗ ꯀꯨꯝꯖꯥ 1965ꯗ ꯕꯦꯂꯦ ꯌꯨꯅꯤꯠ ꯍꯥꯡꯗꯣꯛꯄ ꯃꯇꯝꯗ ꯁꯨꯔꯖꯃꯨꯈꯤ ꯗꯦꯕꯤ ꯁꯤꯅꯤꯌꯔ ꯑꯥꯔꯇꯤꯁꯠ ꯑꯃ ꯑꯣꯏꯅ ꯌꯥꯎꯕꯤꯅꯕ ꯑꯦꯀꯥꯗꯃꯤꯅ ꯕꯥꯔꯇꯣꯟ ꯇꯧꯔꯛꯈꯤ꯫ ꯗꯥꯟꯁ ꯀꯣꯂꯦꯖ ꯑꯁꯤꯒꯤ ꯃꯦꯝꯕꯔ ꯑꯃ ꯑꯣꯏꯅ ꯃꯍꯥꯛꯅ ꯚꯥꯔꯠ ꯁꯔꯀꯥꯔꯒꯤ ꯁ꯭ꯀꯤꯝ ꯑꯃ ꯑꯣꯏꯔꯤꯕ ꯏꯟꯇꯔ ꯁ꯭ꯇꯦꯠ ꯀꯜꯆꯔꯦꯜ ꯄ꯭ꯔꯣꯒ꯭ꯔꯥꯝꯗ ꯁꯔꯨꯛ ꯌꯥꯗꯨꯅ ꯚꯥꯔꯠꯀꯤ ꯇꯣꯉꯥꯟ ꯇꯣꯉꯥꯟꯕ ꯔꯥꯖ꯭ꯌꯁꯤꯡꯗ ꯃꯅꯤꯄꯨꯔꯤ ꯖꯒꯣꯏ ꯎꯠꯈꯤ꯫ ꯃꯗ꯭ꯔꯥꯁ, ꯕꯦꯡꯒꯂꯣꯔ, ꯃꯥꯏꯁꯨꯔ, ꯏꯟꯗꯣꯔ, ꯒꯨꯖꯔꯥꯠ, ꯒꯣꯋꯥ, ꯕꯣꯝꯕꯦꯅꯆꯤꯡꯕ ꯃꯐꯝꯁꯤꯡꯗ ꯀꯌꯥꯔꯛ ꯍꯟꯅ ꯃꯅꯤꯄꯨꯔꯤ ꯖꯒꯣꯏ ꯎꯠꯈꯤ꯫ ꯃꯍꯥꯛꯅ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯗ ꯁꯤꯅꯤꯌꯔ ꯄ꯭ꯔꯗꯛꯁꯟ ꯑꯦꯁꯤꯁꯇꯦꯟꯠ ꯑꯣꯏꯅ ꯊꯕꯛ ꯇꯧꯔꯤꯉꯩꯗ ꯄ꯭ꯔꯗꯛꯁꯟ ꯌꯨꯅꯤꯠ ꯑꯁꯤꯒꯤ ꯃꯈꯥꯗ ꯃꯅꯤꯄꯨꯔꯤ ꯁ꯭ꯇꯥꯏꯜꯗ ꯁꯦꯝꯕ ꯕꯦꯂꯦ 30 ꯍꯦꯟꯅ ꯄꯨꯊꯣꯛꯈꯤ꯫ ꯕꯦꯂꯦꯁꯤꯡ ꯑꯁꯤꯗ ꯃꯍꯥꯛꯅ ꯑꯦꯁꯤꯁꯇꯦꯟꯠ ꯀꯣꯔꯤꯌꯣꯒ꯭ꯔꯥꯐꯔ ꯑꯣꯏꯕꯇ ꯅꯠꯇꯅ ꯕꯦꯂꯦꯒꯤ ꯇꯣꯉꯥꯟ ꯇꯣꯉꯥꯟꯕ ꯔꯣꯜ ꯀꯌꯥ ꯑꯃꯁꯨ ꯂꯧꯔꯝꯃꯤ꯫ ꯈꯔꯗꯪ ꯄꯜꯂꯕꯗ ꯀꯕꯨꯏ ꯀꯌꯣꯏꯕꯗ ꯍꯅꯨꯕꯤꯒꯤ ꯁꯛꯇꯝ ꯂꯥꯡꯈꯤ, ꯊꯣꯏꯕꯤ ꯍꯥꯏꯅ ꯃꯤꯡꯊꯣꯟꯕ ꯕꯦꯂꯦꯗ ꯈꯝꯅꯨꯒꯤ ꯁꯛꯇꯝ, ꯃꯪꯁꯠ ꯀꯧꯕ ꯕꯦꯂꯦꯗ ꯆꯤꯉꯨ ꯈꯣꯡꯅꯥꯡ ꯊꯥꯕꯒꯤ ꯁꯛꯇꯝ ꯂꯥꯡꯈꯤ, ꯆꯩꯇꯟꯌ ꯃꯍꯥꯄ꯭ꯔꯚꯨꯗ ꯃꯨꯁꯂꯤꯝ ꯅꯨꯄꯤ ꯃꯆꯥ ꯑꯃꯒꯤ ꯁꯛꯇꯝ ꯂꯥꯡꯈꯤ, ꯔꯥꯙꯥ ꯁꯛꯇꯤꯗ ꯖꯇꯤꯂꯥꯒꯤ ꯁꯛꯇꯝ ꯑꯃꯁꯨꯡ ꯀꯩꯕꯨꯜ ꯂꯝꯖꯥꯎꯗ ꯁꯉꯥꯏꯒꯤ ꯁꯛꯇꯝ ꯂꯥꯡꯈꯤ꯫ ꯀꯩꯕꯨꯜ ꯂꯝꯖꯥꯎ ꯕꯦꯂꯦ ꯑꯁꯤ 5ꯁꯨꯕ ꯂꯟꯗꯟ ꯏꯟꯇꯔꯅꯦꯁꯅꯦꯜ ꯐꯦꯁꯇꯤꯚꯦꯜ ꯑꯣꯐ ꯊꯤꯌꯦꯇꯔꯗ ꯁꯔꯨꯛ ꯌꯥꯗꯨꯅ ꯃꯦꯔꯤꯠ ꯑꯦꯋꯥꯔꯗ 5 ꯂꯧꯕ ꯉꯝꯈꯤ꯫ ꯀꯨꯃꯥꯔꯤ ꯁꯨꯔꯖꯃꯨꯈꯤꯅ ꯀꯨꯝꯖꯥ 1963ꯗ ꯁꯣꯜ ꯏꯟꯇꯔꯅꯦꯁꯅꯦꯜ ꯐꯣꯛꯂꯣꯔ ꯐꯦꯁꯇꯤꯚꯦꯜꯗꯁꯨ ꯁꯔꯨꯛ ꯌꯥꯈꯤ꯫ ꯏꯪ ꯀꯨꯝꯖꯥ 1964ꯗ ꯊꯤꯌꯥꯝ ꯁꯨꯔꯖꯃꯨꯈꯤ ꯗꯦꯕꯤꯅ ꯐꯥꯎꯟꯗꯔ ꯁꯦꯀ꯭ꯔꯦꯇꯔꯤ ꯑꯣꯏꯗꯨꯅ ꯔꯤꯁꯔꯆ ꯁꯦꯟꯇꯔ ꯐꯣꯔ ꯃꯅꯤꯄꯨꯔꯤ ꯄꯔꯐꯣꯔꯃꯤꯡ ꯑꯥꯔꯠ ꯂꯤꯡꯈꯠꯈꯤ꯫ ꯁꯦꯟꯇꯔ ꯑꯁꯤꯅ ꯍꯧꯈꯤꯕ ꯆꯍꯤ ꯀꯌꯥ ꯑꯁꯤꯗ ꯒꯨꯔꯨ ꯑꯃꯨꯕꯤꯒꯤ ꯃꯄꯣꯛ ꯀꯨꯝꯑꯣꯟ ꯄꯥꯂꯟ ꯇꯧꯗꯨꯅ ꯂꯥꯛꯂꯤ꯫ ꯃꯍꯥꯛꯀꯤ ꯂꯝꯖꯤꯡ ꯃꯈꯥꯗ ꯁꯦꯟꯇꯔ ꯑꯁꯤꯅ ꯅꯍꯥ ꯑꯣꯏꯔꯤꯕ ꯑꯥꯔꯇꯤꯁꯠꯁꯤꯡꯗ ꯃꯅꯤꯄꯨꯔꯤ ꯀ꯭ꯂꯥꯁꯤꯀꯦꯜ ꯁꯣꯂꯣ ꯗꯥꯟꯁ ꯇꯝꯕꯤꯗꯨꯅ ꯂꯥꯛꯂꯤ꯫ ꯁꯦꯟꯇꯔ ꯑꯁꯤꯒꯤ ꯑꯥꯔꯇꯤꯁꯠꯁꯤꯡꯅ ꯇꯣꯉꯥꯟ ꯇꯣꯉꯥꯟꯕ ꯃꯐꯝꯁꯤꯡꯗ ꯆꯠꯇꯨꯅ ꯊꯧꯔꯝ ꯀꯌꯥꯗ ꯂꯦꯞꯄ ꯂꯩꯇꯅ ꯁꯣꯂꯣ ꯗꯥꯟꯁ ꯀꯌꯥ ꯎꯠꯈꯤ꯫ ꯃꯍꯥꯛꯅ ꯗꯥꯟꯁ ꯀꯝꯄꯣꯖꯔ ꯑꯃ ꯑꯣꯏꯅ ꯖꯒꯣꯏ ꯀꯌꯥ ꯀꯝꯄꯣꯖ ꯇꯧꯈ꯭ꯔꯦ꯫ ꯖꯒꯣꯏꯁꯤꯡ ꯑꯗꯨꯒꯤ ꯃꯅꯨꯡꯗ ꯕꯁꯟꯇ ꯕꯔꯅꯟ, ꯁꯈꯤ ꯎꯛꯇꯤ, ꯌꯁꯣꯗꯥ, ꯗꯨꯇꯤ ꯁꯝꯕꯥꯠꯅꯆꯤꯡꯕ ꯄꯟꯕ ꯌꯥꯏ꯫ ꯍꯥꯏꯔꯤꯕ ꯖꯒꯣꯏꯁꯤꯡ ꯑꯁꯤ ꯃꯍꯥꯛꯀꯤ ꯂꯝꯖꯤꯡ ꯃꯈꯥꯗ ꯑꯥꯔꯇꯤꯁꯠꯁꯤꯡꯅ ꯇꯣꯉꯥꯟ ꯇꯣꯉꯥꯟꯕ ꯖꯒꯣꯏꯒꯤ ꯐꯦꯁꯇꯤꯚꯦꯜ ꯀꯌꯥꯗ ꯎꯠꯈꯤ꯫ ꯃꯇꯝ ꯁꯥꯡꯅ ꯖꯒꯣꯏꯒꯤ ꯂꯝꯗ ꯊꯕꯛ ꯇꯧꯔꯛꯂꯕ ꯃꯇꯨꯡ ꯏꯪ 1963ꯗꯒꯤ ꯊꯤꯌꯥꯝ ꯁꯨꯔꯖꯃꯨꯈꯤ ꯗꯦꯕꯤ ꯁꯣꯁꯥꯏꯇꯤ ꯐꯣꯔ ꯗ ꯄ꯭ꯔꯃꯣꯁꯟ ꯑꯣꯐ ꯏꯟꯗꯤꯌꯟ ꯀ꯭ꯂꯥꯁꯤꯀꯦꯜ ꯃ꯭ꯌꯨꯖꯤꯛ ꯑꯦꯟড ꯀꯜꯆꯔ ꯑꯦꯃꯪꯁ ꯌꯨꯠ ꯁ꯭ꯄꯥꯏꯛ ꯃꯦꯀꯦꯒꯤ ꯒꯨꯔꯨ ꯁꯤꯁ꯭ꯌ ꯄꯔꯝꯄꯔꯥ ꯁ꯭ꯀꯤꯝꯒꯤ ꯃꯈꯥꯗ ꯒꯨꯔꯨ ꯑꯃ ꯑꯣꯏꯅ ꯑꯥꯔꯇꯤꯁꯠꯁꯤꯡꯗ ꯖꯒꯣꯏꯒꯤ ꯂꯝꯗ ꯇꯥꯛꯄꯤ ꯇꯝꯕꯤꯕꯒꯤ ꯊꯕꯛ ꯇꯧꯔꯛꯂꯤ꯫ ꯂꯩꯕꯥꯛ ꯑꯁꯤꯒꯤ ꯃꯐꯝ ꯀꯌꯥꯗꯒꯤ ꯂꯥꯛꯄ ꯖꯒꯣꯏꯒꯤ ꯑꯥꯔꯇꯤꯁꯠꯁꯤꯡꯅ ꯃꯍꯥꯛꯀꯤ ꯌꯨꯝꯗ ꯊꯥ ꯀꯌꯥ ꯂꯩꯗꯨꯅ ꯒꯨꯔु ꯁꯤꯁ꯭ꯌ ꯄꯔꯝꯄꯔꯥ ꯁ꯭ꯀꯤꯝꯒꯤ ꯃꯈꯥꯗ ꯖꯒꯣꯏ ꯇꯥꯛꯄꯤ ꯇꯝꯕꯤꯕꯒꯤ ꯊꯕꯛ ꯑꯁꯤ ꯍꯧꯖꯤꯛꯁꯨ ꯆꯠꯊꯔꯤ꯫ ꯊꯤꯌꯥꯝ ꯁꯨꯔꯖꯃꯨꯈꯤ ꯗꯦꯕꯤꯅ ꯖꯒꯣꯏꯒꯤ ꯂꯝꯗ ꯎꯠꯈꯤꯕ ꯃꯍꯥꯛꯀꯤ ꯍꯩꯊꯣꯏ ꯁꯤꯡꯊꯣꯏꯕ ꯑꯃꯗꯤ ꯀꯠꯊꯣꯛꯄ ꯑꯁꯤꯒꯤꯗꯃꯛ ꯃꯍꯥꯛꯄꯨ ꯇꯣꯉꯥꯟ ꯇꯣꯉꯥꯟꯕ ꯃꯅꯥ ꯀꯌꯥ ꯄꯤꯗꯨꯅ ꯏꯀꯥꯏ ꯈꯨꯝꯅꯕ ꯎꯠꯈꯤ꯫ ꯑꯍꯥꯟꯕꯗ ꯑꯩꯈꯣꯏ ꯁꯥꯍꯤꯇ꯭ꯌ ꯄꯔꯤꯁꯠꯀꯤ ꯐꯪꯈꯔꯦ, ꯑꯗꯒꯤ ꯃꯊꯪ ꯇꯥꯅ ꯗꯤꯜꯂꯤ ꯑꯦꯋꯥꯔꯗ ꯑꯦꯀꯥꯗꯃꯤ ꯐꯪꯖꯈꯔꯦ, ꯑꯗꯒꯤ ꯌꯨꯝꯅꯥꯝ ꯂꯩꯀꯥꯏꯗ ꯂꯩꯕ ꯁꯪꯁꯊꯥꯟ ꯑꯃ ꯃꯥꯅꯁꯨ ꯄꯤꯕꯤꯈꯔꯦ, ꯑꯗꯒꯤ ꯃꯊꯪ ꯑꯗꯨꯝ ꯀꯩꯅꯣ ꯇꯧꯔꯒ ꯀꯩꯅꯣꯁꯤ ꯅꯠꯇꯕ ꯄꯗꯃ ꯁ꯭ꯔꯤ ꯑꯦꯋꯥꯔꯗꯁꯨ ꯄꯤꯕꯤꯔꯦ꯫ ꯌꯥꯝꯅ ꯅꯨꯡꯉꯥꯏꯖꯩ ꯑꯣꯖꯥ ꯒꯨꯔꯨꯒꯤ ꯃꯐꯝꯗ ꯆꯪꯖꯔꯒ꯫ ꯏꯪ ꯀꯨꯝꯖꯥ 2003ꯗ ꯁꯪꯒꯤꯠ ꯅꯥꯇꯛ ꯑꯦꯀꯥꯗꯃꯤ ꯅ꯭ꯌꯨ ꯗꯤꯜꯂꯤꯅ ꯑꯦꯀꯥꯗꯃꯤ ꯑꯦꯋꯥꯔꯗ ꯄꯤꯗꯨꯅ ꯏꯀꯥꯏ ꯈꯨꯝꯅꯈꯤ꯫ ꯃꯅꯤꯄꯨꯔ ꯁ꯭ꯇꯦꯠ ꯀꯂꯥ ꯑꯦꯀꯥꯗꯃꯤꯅ ꯀꯨꯝꯖꯥ 1965ꯗ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯄꯤꯈꯤ꯫ 2015ꯗ ꯃꯅꯤꯄꯨꯔꯤ ꯁꯥꯍꯤꯇ꯭ꯌ ꯄꯔꯤꯁꯠꯅ ꯅꯤꯇ꯭ꯌ ꯔꯠꯅ ꯀ꯭ꯂꯥꯁꯤꯀꯦꯜ ꯄꯤꯗꯨꯅ ꯃꯍꯥꯛꯄꯨ ꯏꯀꯥꯏ ꯈꯨꯝꯅꯈꯤ꯫ ꯏꯪ ꯀꯨꯝꯖꯥ 2008ꯗ ꯒꯨꯔꯨ ꯇꯔꯨꯟ ꯀꯨꯃꯥꯔ ꯁꯟꯃꯥꯟ ꯄꯤꯗꯨꯅ ꯃꯍꯥꯛꯀꯤ ꯀꯂꯥꯕꯨ ꯁꯛꯈꯪꯕꯤꯗꯨꯅ ꯏꯀꯥꯏ ꯈꯨꯝꯅꯕ ꯎꯠꯈꯤ꯫
ꯃꯁꯥꯒꯤ ꯆꯍꯤ 40 ꯁꯨꯔꯕꯤ ꯊꯤꯌꯥꯝ ꯁꯨꯔꯖꯃꯨꯈꯤꯅ ꯃꯇꯝ ꯁꯥꯡꯅ ꯀꯠꯊꯣꯛꯄꯒ ꯂꯣꯏꯅꯅ ꯀꯂꯥ ꯁꯪꯁꯀ꯭ꯔꯤꯇꯤꯒꯤ ꯂꯝꯗ ꯁꯤꯡꯊꯥꯅꯤꯡꯉꯥꯏ ꯑꯣꯏꯕ ꯊꯕꯛ ꯀꯌꯥ ꯇꯧꯗꯨꯅ ꯏꯔꯝꯗꯝ ꯃꯅꯤꯄꯨꯔꯕꯨ ꯃꯥꯂꯦꯝꯒꯤ ꯃꯐꯝ ꯀꯌꯥꯗ ꯁꯛ ꯇꯥꯛꯂꯤ꯫ ꯃꯍꯥꯛꯀꯤ ꯍꯟꯕ ꯂꯩꯇꯕ ꯊꯧꯅꯥꯒ ꯂꯣꯏꯅꯅ ꯃꯅꯤꯄꯨꯔꯤ ꯖꯒꯣꯏꯒꯤ ꯂꯝꯗ ꯄꯤꯔꯝꯕ ꯈꯨꯗꯣꯜ ꯀꯌꯥ ꯇꯨꯡꯒꯤ ꯃꯤꯔꯣꯜꯅ ꯅꯤꯡꯁꯤꯡꯗꯨꯅ ꯂꯩꯍꯧꯔꯒꯅꯤ꯫